ꯍꯥꯏ ꯃꯌꯥꯝ, ꯉꯁꯤꯒꯤ ꯑꯩꯒꯤ ꯕ꯭ꯂꯣꯒꯁꯦ ꯁꯟꯗꯥꯗꯒꯤ, ꯁꯟꯗꯥ ꯍꯥꯏꯗꯤ ꯑꯗꯨꯝ ꯅꯨꯡꯗꯥꯡꯒꯤ ꯗꯤꯟꯅꯔꯒꯤ ꯍꯧꯒꯠꯀꯦ ꯇꯧꯕꯅꯤ ꯃꯌꯥꯝ꯫ ꯑꯩꯈꯣꯏ ꯏꯗꯣꯝꯆꯥ ꯍꯣꯏꯒꯤ ꯑꯉꯥꯡ ꯑꯅꯤꯒ ꯏꯗꯣꯝꯆꯥ ꯍꯣꯏ ꯆꯥꯛ ꯀꯧꯒꯦ ꯇꯧꯕꯅꯤ꯫ ꯏꯗꯣꯝꯆꯥ ꯍꯣꯏꯗꯤ ꯑꯗꯨꯝ ꯆꯥꯃꯤꯟꯅ ꯂꯩꯕꯅꯤꯅ ꯀꯔꯤꯝ ꯅꯠꯇꯦ꯫ ꯑꯉꯥꯡ ꯑꯅꯤ, ꯏꯗꯣꯝꯆꯥꯒꯤ ꯃꯧꯒ ꯏꯗꯣꯝꯆꯥꯒꯤ ꯃꯆꯥꯅꯨꯄꯥ ꯌꯥꯏꯃꯒ ꯂꯥꯛꯄꯁꯦ ꯆꯥꯛ ꯀꯧꯔꯤꯅꯤ꯫ ꯑꯗꯣ ꯑꯩꯈꯣꯏꯒꯤ ꯉꯁꯤꯒꯤ ꯅꯨꯡꯗꯥꯡ ꯃꯇꯝ ꯑꯇꯩ ꯂꯩꯔꯔꯣꯏꯗꯕꯀꯣ, ꯑꯗꯨꯅ ꯉꯁꯤꯁꯦ ꯆꯥꯛ ꯆꯥꯃꯤꯟꯅꯁꯤ ꯍꯥꯏꯅ꯫ ꯑꯗꯣ ꯌꯦꯟ ꯂꯧꯔꯦ, ꯌꯦꯟ ꯑꯃ ꯊꯣꯡꯉꯅꯤ꯫ ꯑꯗꯣ ꯌꯦꯟꯁꯤꯗꯤ ꯀꯣꯃꯟ ꯑꯣꯏꯔꯦ, ꯑꯗꯨꯒ ꯑꯩꯈꯣꯏꯒꯤ ꯐ꯭ꯔꯥꯏ ꯇꯧꯔꯒ ꯕꯤꯟꯁꯅꯦ, ꯐꯨꯜꯀꯣꯕꯤꯅꯦ, ꯑꯗꯨꯒ ꯀꯦꯞꯁꯤꯀꯝ, ꯑꯗꯩꯗꯤ ꯒꯥꯖꯔ ꯇꯧꯔꯒ ꯐ꯭ꯔꯥꯏ ꯇꯧꯔꯒ ꯑꯃ ꯗ꯭ꯔꯥꯏ ꯉꯧꯕ ꯑꯃ ꯇꯧꯒꯦ ꯇꯧꯕꯀꯣ꯫ ꯁꯨꯃꯥꯏꯅ ꯇꯧꯅ ꯃꯊꯦꯜ ꯈꯔ ꯇꯧꯔꯒ ꯆꯥꯃꯤꯟꯅꯔꯅꯤ꯫ ꯍꯥꯏꯗꯤ ꯃꯇꯝꯁꯦ ꯂꯩꯇ꯭ꯔꯕ, ꯍꯌꯦꯡꯅ ꯑꯃꯨꯛ ꯊꯕꯛ ꯑꯃ ꯂꯩꯅꯔꯦ꯫ ꯑꯗꯨꯒ ꯏꯟꯗꯣꯝꯆꯥ ꯍꯣꯏꯒꯤ ꯑꯦꯅꯤꯚꯔꯁꯔꯤ ꯑꯃꯨꯛ ꯂꯣꯏꯔꯦ, ꯂꯣꯏꯕꯒꯗꯤ ꯑꯩꯈꯣꯏ ꯃꯄꯥꯁꯨ ꯆꯠꯈ꯭ꯔꯅꯤ, ꯑꯗꯩꯗꯤ ꯏꯟꯗꯣꯝꯆꯥ ꯍꯣꯏ ꯑꯉꯥꯡꯁꯤꯡꯁꯨ ꯆꯠꯈ꯭ꯔꯅꯤ꯫ ꯑꯗꯨꯅ ꯉꯁꯤꯁꯦ ꯃꯇꯝ ꯂꯩꯔꯤꯉꯩꯗ ꯆꯥꯃꯤꯟꯅꯍꯧꯁꯤ ꯍꯥꯏꯅ, ꯄꯨꯟꯅ ꯆꯥꯃꯤꯟꯅꯁꯤ ꯍꯥꯏꯅ, ꯍꯥꯎꯕ ꯍꯥꯎꯇꯕ ꯍꯥꯏꯅ ꯌꯦꯟ ꯑꯃ ꯊꯣꯡꯉ ꯁꯨꯃꯥꯏꯅ ꯇꯧꯔꯒ ꯅꯨꯡꯗꯥꯡꯒꯤ ꯆꯥꯃꯤꯟꯅꯒꯦ ꯇꯧꯕꯅꯦ꯫ ꯑꯩꯅ ꯑꯗꯨꯝ ꯃꯦꯃꯣꯔꯤ ꯑꯣꯏꯅ ꯑꯃ ꯕ꯭ꯂꯣꯒ ꯁꯦꯝꯍꯧꯔꯦ꯫ ꯏꯁꯥꯁꯨ ꯅꯨꯡꯉꯥꯏꯇꯕꯀꯣ, ꯑꯗꯨꯅ ꯚꯤꯗꯤꯑꯣꯁꯨ ꯀꯨꯏꯔꯦ ꯊꯥꯡꯒꯠꯇꯕ꯫ ꯑꯗꯣ ꯌꯦꯟꯗꯦꯝ ꯈꯔ ꯌꯨꯝꯗꯒꯤ ꯀꯩꯅꯣ ꯇꯧꯔꯛꯄꯅꯤ, ꯌꯨꯝꯒꯤꯗꯨꯅꯤ꯫ ꯑꯗꯨ ꯌꯦꯟꯗꯦꯝ ꯑꯃ ꯏꯔꯣꯜꯂꯅꯤ꯫ ꯑꯩꯈꯣꯏꯒꯤꯗꯤ ꯏꯔꯣꯟꯕ ꯑꯃ ꯌꯥꯎꯔꯗꯤ ꯍꯥꯎꯋꯤꯗꯅꯀꯣ꯫ ꯏꯔꯣꯟꯕ ꯑꯃ ꯇꯧꯔꯒꯦ, ꯑꯗꯨꯒ ꯀꯩꯅꯣ ꯑꯃ, ꯔꯥꯏꯇꯥ ꯑꯃꯒ, ꯑꯉꯧꯕ ꯑꯃꯒ, ꯌꯦꯟ ꯊꯣꯡꯕ ꯑꯃꯒ ꯇꯧꯔꯒꯦ, ꯀꯥꯡꯉꯧ ꯑꯃꯒ꯫ ꯌꯦꯟꯗꯦꯝꯁꯦ ꯁꯦꯝꯗꯣꯛꯄꯅꯤ, ꯑꯥꯂꯨ ꯃꯆꯥ ꯑꯃ ꯇꯧꯔꯒ ꯏꯔꯣꯜꯂꯅꯤ꯫ ꯏꯔꯣꯜꯂꯤꯁꯦ ꯑꯅꯝꯕꯅ ꯏꯗꯣꯝꯆꯥꯒꯤ ꯌꯦꯡꯉꯒ ꯏꯔꯣꯟꯕꯅꯤ꯫ ꯏꯗꯣꯝꯆꯥꯗꯤ ꯌꯦꯟꯗꯦꯝ ꯌꯥꯝ ꯄꯥꯝꯃꯦꯕ, ꯑꯗꯨꯅ ꯌꯦꯟꯗꯦꯝꯁꯦ ꯏꯔꯣꯟꯒꯦ ꯇꯧ꯫ ꯑꯩꯈꯣꯏ ꯇꯝꯃꯣ ꯑꯣꯏꯔꯝꯃꯗꯤ ꯑꯩꯅ ꯑꯥꯂꯨ ꯇꯣꯃꯦꯇꯣ ꯑꯗꯨꯝ ꯏꯔꯣꯜꯂꯁꯨ ꯌꯥꯏ, ꯕꯤꯟꯁꯀ ꯑꯗꯨꯝ ꯍꯋꯥꯏ ꯑꯁꯥꯡꯕꯤꯒ ꯏꯔꯣꯜꯂꯁꯨ ꯌꯥꯕꯅꯦ꯫ ꯑꯗꯣ ꯏꯗꯣꯝꯆꯥꯅ ꯌꯦꯟꯗꯦꯝ ꯌꯥꯝ ꯄꯥꯝꯕꯗꯣ ꯌꯦꯟꯗꯦꯝꯒ ꯑꯣꯏꯅ ꯏꯔꯣꯜꯂꯒꯦ ꯍꯥꯏꯅ꯫ ꯃꯣꯁꯣꯔꯤꯒꯁꯨ ꯌꯦꯟꯗꯦꯝꯒꯁꯨ ꯏꯔꯣꯟꯕ ꯍꯥꯎꯋꯤꯀꯣ꯫ ꯑꯗꯣ ꯑꯩ ꯅꯨꯡꯗꯥꯡꯅꯤꯅ ꯑꯥꯂꯨ ꯃꯆꯥ ꯑꯃꯈꯛꯀ ꯍꯥꯞꯄꯒ ꯁꯤꯅ ꯂꯣꯜꯂꯅꯤ꯫ ꯑꯗꯨꯒ ꯌꯦꯟ ꯊꯣꯡꯅꯕꯒꯤ ꯃꯥꯅ ꯁꯦꯝꯈ꯭ꯔꯦ ꯇꯤꯜꯍꯧ ꯆꯅꯝ ꯍꯟꯗꯛ꯫ ꯑꯗꯣ ꯑꯩꯈꯣꯏ ꯉꯟꯇꯥꯅ ꯊꯣꯡ ꯂꯣꯏꯊꯣꯛꯑꯁꯤ ꯍꯥꯏꯅ꯫ ꯍꯣꯔꯦꯟꯗꯤ ꯋꯥꯔꯤ ꯁꯥꯟꯅ ꯂꯩꯕꯅ ꯅꯨꯡꯉꯥꯏꯕ, ꯊꯣꯡꯗꯣꯛ ꯈꯣꯠꯇꯣꯛꯅ ꯂꯣꯏꯔꯒ ꯊꯣꯡꯕ ꯍꯧꯒꯠꯂꯅꯤ꯫ ꯑꯗꯨꯒ ꯑꯩ ꯁꯦꯝꯕ ꯂꯣꯏꯔꯗꯤ ꯉꯥꯏꯍꯥꯛꯇꯪꯇꯅꯤꯗ ꯊꯣꯡꯕ꯫ ꯑꯁꯤꯁꯤꯅ ꯀꯩꯅꯣꯒꯤ ꯔꯥꯏꯇꯥꯗ ꯑꯃ ꯍꯥꯞꯄꯅꯤ꯫ ꯑꯗꯨꯒ ꯑꯩ ꯁꯤꯁꯨ ꯁꯦꯝꯗꯣꯛꯑꯒꯦ, ꯀꯥꯡꯉꯧꯒꯤ ꯐ꯭ꯔꯥꯏ ꯇꯧꯔꯒ ꯉꯧꯔꯅꯤ꯫ ꯍꯥꯎꯕꯅꯦꯕꯀꯣ ꯐ꯭ꯔꯥꯏ ꯇꯧꯔꯒ ꯉꯧꯕꯁꯦ, ꯀꯨꯏꯔꯦ ꯆꯥꯗꯕꯁꯨ꯫ ꯍꯣꯔꯦꯟꯗꯤ ꯌꯦꯟ ꯊꯣꯡꯕꯁꯦ ꯃꯇꯝ ꯆꯪꯗꯣꯏꯅꯦ, ꯑꯗꯨꯅ ꯑꯩꯅ ꯒ꯭ꯌꯥꯁꯁꯦ ꯍꯥꯡꯉꯤꯉꯩꯗ ꯄ꯭ꯔꯞ ꯄ꯭ꯔꯞ ꯊꯥꯒꯠꯍꯧꯕ꯫ ꯁꯤꯅ ꯏꯔꯣꯟꯕ ꯐꯨꯀꯠꯂꯦ, ꯑꯗꯨꯒ ꯁꯣꯝꯗꯅ ꯌꯦꯟ ꯑꯃ ꯊꯣꯡꯒꯠꯈ꯭ꯔꯦ꯫ ꯃꯃꯥꯅ ꯆꯥꯝꯃꯤ ꯌꯦꯟꯁꯦ, ꯇꯤꯜꯍꯧ ꯉꯧꯔꯤꯅꯤ꯫ ꯀꯥꯡꯉꯧꯒꯤꯁꯨ ꯂꯣꯏꯔꯦ꯫ ꯇꯣꯉꯥꯟ ꯇꯣꯉꯥꯟ ꯊꯝꯃꯤꯁꯦ ꯍꯣꯔꯦꯟꯗꯤ ꯐ꯭ꯔꯥꯏ ꯇꯧꯔꯛꯄꯗ ꯑꯩꯅ ꯑꯃꯅ ꯃꯨꯟꯖꯟꯈꯤꯅꯤ ꯍꯥꯏꯅꯀꯣ ꯇꯣꯉꯥꯟ ꯇꯣꯉꯥꯟ ꯊꯝꯕꯅꯦ꯫ ꯁꯤ ꯐ꯭ꯔꯥꯏ ꯇꯧꯔ ꯉꯧꯔꯅꯤ ꯑꯃ꯫ ꯑꯗꯨꯒ ꯁꯤ ꯃꯨꯟꯁꯜꯂꯦ ꯌꯦꯟꯁꯦ꯫ ꯑꯗꯣ ꯀꯀꯥꯒꯤ ꯈꯔ ꯈꯥꯏꯗꯣꯛꯏ ꯃꯥꯅ꯫ ꯀꯀꯥ ꯍꯥꯟꯅ ꯇꯦꯁ ꯈꯔ ꯇꯧꯍꯜꯂꯨꯒꯦ ꯍꯥꯏꯅ ꯀꯀꯥ ꯈꯔ ꯈꯥꯏꯗꯣꯛꯑꯒ ꯄꯤꯔꯒ, ꯑꯗꯨꯒ ꯑꯗꯨꯝ ꯃꯍꯤ ꯍꯥꯞꯆꯜꯂꯒ ꯁꯧꯒꯠꯂꯛꯑꯒ ꯂꯣꯏꯁꯤꯜꯂꯛꯑꯅꯤ꯫ ꯏꯔꯣꯟꯕ ꯂꯣꯏꯁꯤꯜꯂꯛꯑꯦ, ꯌꯦꯟ ꯊꯣꯡꯕꯁꯨ ꯂꯣꯏꯁꯤꯜꯂꯛꯑꯃꯤꯅ ꯑꯩꯗꯤ ꯍꯧꯖꯤꯛ ꯑꯉꯧꯕ ꯑꯃ ꯇꯧꯔ ꯀꯥꯡꯉꯧꯁꯦ ꯐ꯭ꯔꯥꯏ ꯇꯧꯔꯒ ꯂꯣꯏꯔꯦ꯫ ꯐꯗꯤꯒꯣꯝ ꯊꯥꯗꯈ꯭ꯔꯦ꯫ ꯏꯟꯖꯥꯡꯁꯦ ꯃꯍꯤ ꯌꯥꯝ ꯍꯥꯞꯇ꯭ꯔꯦ, ꯏꯔꯣꯟꯕ ꯑꯃꯁꯨ ꯌꯥꯎꯔꯕꯅꯤꯅ ꯃꯍꯤ ꯌꯥꯝ ꯍꯥꯞꯄꯔꯣꯏꯁꯦ ꯍꯥꯏꯅ꯫ ꯌꯦꯟ ꯊꯣꯡꯕ ꯃꯍꯤ ꯉꯥꯛꯇ ꯑꯣꯏꯔꯁꯨ ꯍꯥꯎꯕ ꯋꯥꯠꯂꯦ꯫ ꯑꯗꯨꯒ ꯁꯤꯅ ꯔꯥꯏꯇꯥꯒꯤ ꯊꯕꯤ ꯁꯦꯝꯕꯅꯤ, ꯁꯪꯒꯣꯝ ꯑꯐꯝꯕꯒ ꯀꯩꯒ ꯇꯧꯔꯒ ꯁꯦꯝꯃꯒ, ꯑꯗꯨꯅ ꯑꯩꯈꯣꯏꯒꯤ ꯁꯂꯥꯠꯀꯤ ꯃꯑꯣꯡꯗꯅꯦ꯫ ꯂꯣꯏ ꯍꯩꯅꯔꯕꯅꯤꯅ, ꯁꯪꯒꯣꯝ ꯑꯐꯝꯕ ꯄꯥꯝꯅꯕꯅꯤꯅ ꯔꯥꯏꯇꯥꯁꯦ ꯑꯩꯈꯣꯏꯗꯤ ꯄꯥꯝꯃꯦꯕ꯫ ꯑꯩꯗꯤ ꯆꯥꯛꯀꯗꯁꯨ ꯇꯣꯠꯂ ꯑꯗꯨꯝ ꯍꯥꯎꯔꯦ꯫ ꯊꯕꯤꯒ ꯀꯦꯔꯠꯀ ꯒꯥꯖꯔꯒ ꯇꯤꯜꯍꯧꯒꯇ ꯍꯥꯞꯄꯅꯤ꯫ ꯌꯦꯟ ꯊꯣꯡꯕ ꯂꯣꯏꯔꯦ꯫ ꯑꯗꯨꯒ ꯌꯦꯟ ꯊꯣꯡꯕꯁꯦ ꯈꯥꯡꯁꯤꯗ ꯌꯥꯝ ꯂꯤꯛꯄ ꯃꯥꯜꯂꯦ, ꯀꯩꯒꯤꯅꯣ ꯈꯪꯗꯦ ꯀꯦꯃꯦꯔꯥꯁꯤꯗ꯫ ꯑꯗꯨꯒ ꯁꯤꯅ ꯏꯔꯣꯟꯕ ꯂꯩꯔꯦ, ꯌꯦꯟꯗꯦꯝꯒ ꯑꯥꯂꯨꯒ, ꯑꯗꯨꯒ ꯐꯗꯤꯒꯣꯝ ꯈꯔ ꯆꯥꯏꯁꯜꯂꯦ꯫ ꯏꯟꯗꯣꯝꯆꯥ ꯍꯣꯏꯗꯤ ꯌꯦꯟꯗꯦꯝꯁꯦ ꯌꯥꯝ ꯇꯣꯏꯅ ꯆꯥꯗꯦꯕꯀꯣ꯫ ꯑꯗꯣ ꯑꯩꯒꯤꯁꯤꯗꯤ ꯈꯤꯇꯪ, ꯑꯩꯅ ꯑꯃꯨꯛ ꯁꯨꯃꯥꯏꯅ ꯇꯧꯔꯒ ꯄꯥꯝꯕ, ꯃꯇꯤꯡ ꯃꯇꯤꯡ ꯌꯥꯝ ꯂꯩꯕꯗꯨ ꯑꯃꯨꯛ ꯄꯥꯝꯗꯦ꯫ ꯏꯟꯗꯣꯝꯆꯥ ꯍꯣꯏꯅ ꯑꯃꯨꯛ ꯇꯣꯏꯍꯟꯗꯦꯕ ꯏꯟꯗꯣꯝꯆꯥꯒꯤ ꯏꯔꯣꯟꯕꯗꯤ꯫ ꯑꯗꯣ ꯁꯦ ꯑꯥꯂꯨꯒ ꯑꯃ ꯑꯩꯅ ꯏꯔꯣꯜꯂꯦ, ꯑꯗꯨꯒ ꯁꯤꯅ ꯀꯥꯡꯉꯧ ꯂꯩꯔꯦ꯫ ꯐ꯭ꯔꯥꯏ ꯇꯧꯔꯒ ꯉꯧꯕ, ꯕꯗꯥꯝ ꯍꯥꯞꯄꯒ, ꯀꯩ, ꯂꯩꯕꯥꯛ ꯍꯋꯥꯏ ꯍꯥꯏꯕꯀꯣ꯫ ꯑꯩꯅ ꯅꯍꯥꯟ ꯃꯣꯏꯅ ꯂꯩꯕꯥꯛ ꯍꯋꯥꯏ ꯍꯥꯏꯕꯗ ꯑꯩ ꯉꯥꯛꯇꯪ ꯀꯟꯐ꯭ꯌꯨꯁ ꯆꯠꯄꯅꯦ, ꯕꯗꯥꯝ ꯅꯨꯡ ꯍꯋꯥꯏꯁꯦ, ꯂꯩꯕꯥꯛ ꯍꯋꯥꯏꯁꯤꯒ꯫ ꯑꯗꯨꯒ ꯁꯤꯅ ꯔꯥꯏꯇꯥꯅꯤ, ꯊꯥꯎ ꯈꯤꯇꯪ ꯌꯩꯕꯅꯤ ꯑꯩꯅ, ꯖꯤꯔꯥꯅꯦ꯫ ꯑꯩꯈꯣꯏꯗꯤ ꯁꯥꯔꯗꯤ ꯑꯁꯤꯅ ꯑꯗꯨꯝ ꯍꯥꯎꯔꯦ꯫ ꯑꯗꯨꯒ ꯊꯕꯤ ꯀꯅꯥ ꯀꯅꯥꯒꯨꯝꯕꯅꯕꯨꯗꯤ ꯁꯪꯒꯣꯝ ꯑꯐꯝꯕꯒ ꯊꯕꯤꯒ ꯆꯥꯕ ꯐꯠꯇꯦꯒꯗꯤ ꯍꯥꯏꯌꯦꯀꯣ꯫ ꯑꯗꯨꯝ ꯑꯩꯈꯣꯏ ꯑꯗꯨꯝ ꯍꯥꯎꯅ ꯆꯥꯏ ꯑꯗꯨꯝ꯫ ꯑꯗꯨꯒ ꯀꯩꯝ ꯑꯇꯩꯗꯤ ꯍꯥꯞꯅꯤꯡꯉꯥꯏ ꯂꯩꯇ꯭ꯔꯦ꯫ ꯕꯨꯟꯗꯤ ꯈꯤꯇꯪ ꯍꯧꯒꯦ ꯇꯧꯕ꯫ दो साथ रहते दोनों गेट के अंदर, लड़की लेके क्यों आया घर में? अरे वो स्कूल की दोस्त है मेरी, ग्रुप से मिस करेंगे। वाह बेटा, कौन सी ग्रुप? ꯂꯣꯏꯔꯦ ꯑꯩꯈꯣꯏꯒꯤ ꯃꯊꯦꯜꯗꯤ ꯑꯁꯤꯇꯅꯤꯗ, ꯑꯇꯩꯗꯤ ꯌꯥꯎꯗ꯭ꯔꯦ꯫ ꯑꯗꯨꯒ ꯆꯥꯛꯁꯨ ꯂꯣꯏꯔꯦ, ꯏꯗꯣꯝꯆꯥꯍꯣꯏꯁꯨ ꯂꯥꯛꯑꯦ, ꯀꯀꯥ ꯂꯥꯛꯇ꯭ꯔꯤ, ꯀꯀꯥ ꯂꯥꯛꯑꯒ ꯊꯤꯔ ꯆꯥꯔꯅꯤ꯫ ꯏꯗꯣꯝꯆꯥꯁꯨ ꯂꯣꯛ ꯊꯨꯡꯉꯤ꯫ ꯍꯟꯗꯛ ꯂꯣꯛ ꯌꯥꯝ ꯀꯟꯅ ꯇꯧꯅꯔꯤ꯫ ꯑꯩꯈꯣꯏ ꯆꯥꯛ ꯍꯤꯟꯖꯥꯡ ꯂꯣꯏꯔꯕꯅꯤꯅ ꯅꯨꯡꯉꯥꯏꯔꯦ꯫ ꯀꯩꯁꯨ ꯀꯥꯏꯗꯦꯗ꯫ ꯑꯩꯁꯨ ꯍꯥꯞꯄꯦꯟꯗꯅꯤ꯫ ꯑꯔꯖꯨꯟ, ꯅꯈꯣꯏꯗꯤ ꯏꯝꯐꯥꯜ ꯁꯣꯏꯗꯅ ꯀꯣꯏ ꯂꯥꯛꯀꯅꯤꯍꯦ꯫ ꯅꯕꯦꯝꯕꯔ, ꯗꯤꯁꯦꯝꯕꯔ ꯋꯦꯗꯔ ꯅꯨꯡꯉꯥꯏꯕ ꯃꯇꯝꯅꯦ꯫ ꯃꯅꯤꯄꯨꯔꯗꯤ ꯂꯣꯏ ꯅꯨꯡꯉꯥꯏꯗ꯫ ꯅꯣꯡ ꯃꯇꯝꯗꯕꯨꯗꯤ ꯑꯣꯏꯌꯦ꯫ ꯅꯠꯇ꯭ꯔꯗꯤ ꯑꯇꯩꯗꯤ ꯂꯣꯏꯅ ꯅꯨꯡꯉꯥꯏꯌꯦꯕ꯫ ꯁꯥꯕꯩꯗꯤ ꯁꯥꯗꯦ ꯃꯅꯤꯄꯨꯔꯗꯗꯤ꯫ ꯑꯗꯣ ꯁꯥꯕ ꯌꯥꯗꯦ, ꯑꯩꯈꯣꯏꯗꯤ ꯈꯔ ꯀꯣꯏꯒꯜꯂꯤꯌꯦ꯫ ꯃꯅꯤꯄꯨꯔꯗꯤ ꯁꯥꯕꯩꯗꯤ ꯁꯥꯗꯦ꯫ ꯂꯥꯛꯑꯒ ꯀꯣꯏꯆꯠ ꯆꯠꯀꯦ ꯍꯥꯏꯕꯗꯨꯅꯤ꯫ ꯖꯅꯋꯥꯔꯤ, ꯐꯦꯕ꯭ꯔꯨꯋꯥꯔꯤ꯫ ꯆꯠꯄꯩꯗꯤ꯫ ꯌꯥꯎꯁꯪꯗꯗꯤ ꯅꯨꯃꯤꯠ 5ꯅꯤ ꯇꯧꯕꯅꯦ꯫ ꯌꯨꯝꯗ ꯌꯥꯎꯁꯪꯗ ꯏꯅꯨꯡꯆꯥ ꯄꯨꯔ ꯆꯠ ꯇꯥꯕꯅꯤ꯫ ꯂꯥꯏꯔꯤꯛ ꯇꯧꯔꯤꯕ꯭ꯔꯣ ꯅꯪꯕꯣ? ꯄꯔꯨꯒꯤ ꯂꯩꯔꯦ, ꯁꯦꯅꯪꯒꯤ ꯂꯩꯔꯦ꯫ ꯂꯥꯏꯔꯤꯛ ꯄꯥꯕ꯭ꯔꯣ? ꯆꯥꯛꯁꯤꯗ ꯂꯩꯔꯤ꯫ ꯌꯦꯡꯉꯣ, ꯃꯌꯥꯝꯁꯦ ꯌꯦꯡꯉꯣ꯫ ꯑꯩꯈꯣꯏꯗꯤ ꯄꯥꯔꯇꯤ ꯇꯧꯔꯤꯌꯦ꯫ ꯁꯤ ꯌꯦꯟ ꯉꯧꯕ ꯑꯣꯏꯗꯤ ꯃꯁꯤ ꯁꯨꯝ ꯍꯥꯞꯄꯁꯤꯔꯥ? ꯍꯣꯏ, ꯃꯍꯤ ꯈꯤꯇꯪꯁꯨ ꯍꯥꯞꯄ꯫ ꯀꯀꯥꯒꯤꯗꯤꯅꯦ, ꯄ꯭ꯂꯦꯠꯇ ꯈ꯭ꯋꯥꯏꯗꯒꯤ꯫ ꯁꯤ ꯍꯥꯞꯄꯝꯒꯦ ꯀꯀꯥ, ꯕꯕꯥꯒꯤꯗꯤꯀꯣ꯫ ꯁꯤ ꯍꯥꯞꯄꯝꯃꯒꯦ꯫ ꯀꯀꯥꯗꯤ ꯗꯥꯏꯒꯥꯁꯦ ꯊꯣꯛꯑꯦ ꯍꯥꯏꯔ? ꯁꯤ ꯍꯥꯞꯄꯝꯃꯣꯔꯥ? ꯌꯥꯔꯦ, ꯌꯥꯔꯦ꯫ ꯌꯥꯔꯦ꯫ ꯕꯥꯔꯕꯤꯀ꯭ꯌꯨ ꯅꯦꯁꯟꯗ꯫ ꯕꯕꯥ ꯆꯠꯅꯤꯡꯗꯅ ꯍꯥꯏ ꯂꯩꯔꯝꯃꯦ꯫ ꯑꯗꯣ ꯍꯥꯞꯄꯒꯤ ꯃꯌꯥꯝ ꯂꯩꯀꯣ꯫ ꯑꯌꯨꯛꯇ ꯑꯩꯈꯣꯏꯅꯤ ꯈꯛꯇ ꯆꯠꯂꯨꯔꯁꯤꯔꯥꯅ꯫ ꯇꯦꯁ ꯇꯧꯁꯤ ꯌꯦꯡꯉꯨ꯫ ꯑꯣꯏꯗ꯭ꯔꯣꯅꯦ? ꯄꯥꯔꯨꯒꯤꯔꯥ? ꯄꯥꯔꯨꯒꯤꯅꯤ꯫ ꯄꯥꯔꯨꯒꯤ ꯀꯃꯥꯏꯅ ꯇꯧꯏ? ꯃꯃꯤ! ꯃꯃꯤ! ꯁꯤꯗ ꯕꯨꯟꯗꯤ ꯍꯥꯞꯇꯣꯏꯅꯦꯕ꯫ ꯁꯤꯗ ꯍꯥꯞꯄꯝꯃꯗꯤ ꯑꯃꯨꯛ ꯍꯦꯟꯅ ꯀꯩꯅꯣ ꯇꯧꯒꯗꯕ꯫ बैठो, बैठो꯫ ꯁꯤꯅ ꯍꯩꯅꯕ꯭ꯔꯥ? ꯑꯩꯈꯣꯏ ꯀꯔꯝꯕ? ꯑꯗ ꯑꯉꯧꯕ ꯍꯥꯎꯗꯦ, ꯃꯍꯤꯅ ꯍꯥꯎꯕ ꯍꯦꯜꯂꯦ ꯀꯥꯟꯅ꯫ ꯑꯩꯅ ꯑꯍꯟꯒꯤ ꯑꯩꯅ ꯍꯥꯟꯅ ꯈꯥꯏꯗꯣꯛꯄꯅꯤꯗ, ꯉꯁꯥꯏ ꯑꯉꯧꯕꯗꯣ꯫ ꯀꯥꯡꯍꯧ ꯍꯥꯎꯗꯧ ꯃꯥꯜꯂꯦ꯫ ꯀꯥꯡꯍꯧ ꯑꯃ ꯇꯦꯁ ꯇꯧ ꯌꯦꯡꯉꯨꯅꯦ꯫ ꯍꯌꯦꯡ ꯑꯩꯈꯣꯏꯒꯤ ꯄꯥꯔꯇꯤꯗ ꯇꯧꯗꯣꯏ ꯁꯨꯃꯥꯏꯅꯅꯤ꯫ ꯑꯗꯨ ꯇ꯭ꯔꯥꯏ ꯇꯧꯔꯤꯅꯤ ꯃꯥꯅ꯫ ꯑꯗꯣ ꯑꯩꯅ ꯀꯀꯥꯗ ꯆꯥꯏ ꯍꯥꯏꯕꯅꯦꯕ꯫ "ꯑꯦ, ꯀꯀꯥ, ꯁꯤꯒꯤ ꯄꯥꯔꯇꯤꯒꯤ ꯑꯉꯧꯕꯗꯨ ꯁ꯭ꯇꯥꯏꯜꯅꯦ ꯑꯃ ꯇꯦꯁ ꯇꯧ" ꯍꯥꯏꯅ꯫ ꯑꯉꯧꯕ ꯑꯃ ꯁꯨꯃꯥꯏꯅ ꯇꯧꯔꯅꯤ, ꯑꯗꯩ ꯌꯦꯟ ꯁꯨꯃꯥꯏꯅ ꯅꯪꯅ ꯊꯣꯡꯉꯅꯤ꯫ ꯑꯗꯒꯤ ꯏꯔꯣꯟꯕ ꯑꯃ ꯌꯥꯎꯔꯅꯤ꯫ ꯃꯣꯔꯣꯛ ꯈꯔ ꯁꯥꯗ꯭ꯔꯗꯤ ꯍꯥꯎꯔꯣꯏꯗꯣꯏꯕꯣ ꯅꯪꯕꯣ? ꯑꯗꯨ ꯁꯤ ꯌꯥꯎꯔꯗꯤ ꯁꯂꯥꯗ ꯌꯥꯎꯗꯕ ꯌꯥꯔꯦꯗ꯫ ꯄꯥꯔꯨ ꯆꯥꯒꯦ ꯑꯗꯨꯝ ꯍꯪꯉꯤꯅꯦ꯫ ꯒꯨꯗ ꯃꯣꯔꯅꯤꯡ ꯃꯌꯥꯝ꯫ ꯉꯔꯥꯡꯗꯤ ꯅꯨꯡꯗꯥꯡ ꯆꯥꯛ ꯆꯥ ꯂꯣꯏꯔꯒ ꯋꯥꯔꯤ ꯁꯥꯟꯅꯔ ꯊꯦꯡꯗꯣꯛꯈ꯭ꯔꯦ, ꯐꯖꯅ ꯊꯦꯡꯈ꯭ꯔꯦ ꯑꯗꯨꯝ, ꯋꯥꯔꯤ ꯁꯥꯟꯅ ꯁꯥꯟꯅꯅ ꯀꯩꯅꯣ ꯇꯧꯕꯗ꯫ ꯑꯗꯨꯒ ꯑꯗꯨꯝ ꯍꯧꯖꯤꯛꯁꯦ ꯅꯣꯡꯉꯥꯜꯂꯦ ꯑꯃꯨꯛ ꯕ꯭ꯂꯣꯛꯁꯦ꯫ ꯑꯩꯁꯦ ꯉꯔꯥꯡꯁꯦ ꯂꯣꯏꯁꯤꯜꯍꯧꯗ꯭ꯔꯕꯅꯦꯕ꯫ ꯑꯗꯨꯅ ꯑꯌꯨꯛꯀꯤ ꯃꯣꯔꯅꯤꯡꯒꯤ ꯙꯨꯞ ꯊꯥꯕꯗꯒꯤ ꯑꯃꯨꯛ ꯑꯩꯒꯤ ꯚꯤꯗꯤꯑꯣꯁꯦ, ꯕ꯭ꯂꯣꯛꯁꯦ ꯑꯃꯨꯛ ꯃꯈꯥ ꯆꯠꯊꯔꯦ꯫ ꯙꯨꯞ ꯊꯥꯗꯣꯛꯑꯒꯦ꯫ ꯑꯗꯨꯒ ꯑꯩꯈꯣꯏ ꯃꯄꯥꯍꯣꯏ ꯒꯥꯔꯤ, ꯃꯥ ꯒꯥꯔꯤ ꯆꯥꯕꯤ ꯃꯈꯥꯗ ꯀꯟꯅ, ꯃꯥꯒꯤ ꯒꯥꯔꯤ ꯁꯣꯅꯨꯒꯤ ꯁꯥꯏꯀꯜ, ꯄꯔꯨꯒꯤ ꯁꯥꯏꯀꯜ ꯇꯧꯔꯒ ꯃꯈꯥꯗ ꯒꯥꯔꯤ ꯀꯟꯅ ꯆꯥꯝꯃꯤ꯫ ꯑꯗꯨꯒ ꯁꯤꯅ ꯉꯁꯤꯁꯦ ꯗꯥꯎ ꯌꯥꯝ ꯌꯥꯏ ꯃꯌꯥꯝ, ꯆꯤꯅꯤ ꯂꯣꯏ, ꯏꯃꯥ, ꯇꯥꯈ꯭ꯔꯦ꯫ ꯆꯤꯅꯤ ꯂꯣꯏꯊꯣꯛꯈꯤꯗꯅꯀꯣ ꯉꯁꯤꯗꯤ ꯆꯥꯁꯦ ꯆꯤꯅꯤ ꯑꯉꯥꯡꯕꯅ ꯊꯛꯑꯒꯦ꯫ ꯍꯣꯔꯦꯟꯗꯤ ꯕꯖꯥꯔ ꯆꯠꯂꯒ ꯂꯧꯔꯛꯑꯅꯤ꯫ ꯑꯗꯨꯅ ꯆꯤꯅꯤ ꯑꯉꯥꯡꯕꯒꯤ ꯆꯥ ꯑꯣꯏꯅ ꯊꯛꯑꯒꯦ꯫ ꯃꯣꯏꯗꯤ ꯆꯥꯛ ꯆꯥꯅꯈ꯭ꯔꯦ, ꯂꯣꯏꯅ ꯆꯔꯥ ꯋꯥꯟꯅꯈ꯭ꯔꯦ꯫ ꯑꯗꯨꯒ ꯑꯩꯒꯤꯅ ꯆꯥ ꯂꯣꯜꯂꯤ꯫ ꯑꯃꯔꯣꯝꯗꯗꯤ ꯑꯌꯨꯛꯀꯤ ꯆꯥꯛꯅ ꯍꯤꯟꯖꯥꯡ ꯑꯃ ꯇꯧꯔꯒꯀꯣ, ꯁꯠ ꯂꯥꯎ ꯂꯣꯏꯁꯤꯟꯈꯤꯕꯅꯗꯤ ꯐꯕꯖꯥꯠꯅꯤ꯫ ꯑꯩꯈꯣꯏ ꯆꯥꯒꯤꯁꯦ ꯃꯊꯪ ꯃꯊꯪ ꯃꯊꯦꯜ ꯀꯩꯅꯣ ꯑꯣꯏꯌꯦꯕ ꯌꯥꯝꯅ꯫ ꯑꯗꯣ ꯑꯩꯒꯤ ꯆꯤꯅꯤ ꯂꯩꯔꯝꯗꯕꯩ ꯆꯤꯅꯤ ꯑꯉꯥꯡꯕꯅ ꯇꯧꯁꯜꯂꯦ꯫ ꯑꯩ ꯆꯥ ꯁꯧꯔꯤꯁꯤꯗ ꯍꯥꯞꯆꯜꯂꯕ, ꯇꯨꯝꯕ ꯀꯩꯅꯣ ꯇꯧ, ꯇꯨꯝꯅꯕꯒꯤ ꯊꯨꯅ꯫ ꯑꯗꯨꯒ ꯑꯩꯒꯤ ꯁꯦ ꯂꯩꯔꯦ ꯕ꯭ꯔꯦꯛꯐꯥꯁ, ꯆꯥꯁꯤꯁꯨ ꯀꯪꯁꯟꯈꯔꯦ꯫ ꯑꯩ ꯌꯥꯝꯅꯁꯨ ꯌꯥꯝ ꯊꯛꯇ꯭ꯔꯦ, ꯈꯅꯥꯎ ꯅꯥꯕꯁꯤꯗꯀꯣ, ꯆꯉꯥꯡꯁꯨ ꯊꯛꯅꯤꯡꯗꯕ꯫ ꯑꯗꯨꯒ ꯑꯩꯒꯤ ꯕꯤꯁꯀꯤꯠ ꯑꯃꯒ ꯁꯨꯃꯥꯏꯅ ꯇꯧꯔꯒ ꯑꯩꯒꯤ ꯁꯤꯅ ꯕ꯭ꯔꯦꯛꯐꯥꯁ, ꯑꯩꯒꯤ ꯕ꯭ꯔꯦꯛꯐꯥꯁꯅꯤ ꯁꯤꯅ꯫ ꯑꯗꯨꯒ ꯑꯩ ꯁꯤꯁꯦ ꯑꯩꯒꯤ ꯑꯣꯟꯂꯥꯏꯟꯗꯒꯤ ꯄꯣꯠ ꯂꯥꯛꯑꯦ꯫ ꯁꯤꯒꯤ ꯀꯩꯅꯣꯁꯦ, ꯀꯥꯔꯇꯨꯟꯁꯦ ꯃꯅꯝ ꯈꯨꯅꯝꯊꯤ ꯑꯃ ꯂꯣꯏꯔꯦ꯫ ꯑꯗꯨ ꯁꯤꯁꯦ ꯂꯪꯁꯦꯛꯈ꯭ꯔꯒꯦ ꯊꯨꯅ꯫ ꯁꯦ ꯑꯣꯟꯂꯥꯏꯟꯗꯒꯤ ꯄꯣꯠ ꯂꯧꯕꯅꯦ꯫ ꯄꯣꯠ ꯂꯥꯛꯑꯦ꯫ ꯑꯥꯗ ꯂꯩꯍꯧꯔꯣ ꯃꯥꯔꯦ꯫ हॉट चिली होता है। ꯀꯦꯟꯇꯤꯟꯗ ꯁꯣꯁ ꯂꯩꯇꯕ ꯖꯥꯠꯂꯣ? ꯑꯩ ꯀꯦꯟꯇꯤꯟ ꯉꯥꯏꯅꯗꯕꯤꯗ ꯑꯗꯨꯝ ꯂꯧꯔꯕꯅꯤ ꯁꯤꯁꯦ꯫ ꯑꯗꯨ ꯆꯦꯗꯣ ꯍꯥꯟꯅ ꯊꯨꯅ ꯗꯥꯡ ꯂꯪꯊꯣꯛꯎꯁꯦ, ꯅꯝꯊꯤꯕꯅ ꯃꯅꯝ ꯈꯨꯅꯝꯊꯤꯁꯦ, ꯁꯤꯒꯤ ꯃꯅꯝꯁꯦ꯫ ꯁꯨꯖꯤ꯫ ꯕꯦꯒꯀꯁꯦ ꯑꯃꯨꯛꯇꯗ ꯑꯆꯧꯕꯒ ꯄꯨꯊꯗꯕꯤꯗꯀꯣ, ꯃꯆꯥ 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 ꯀꯥꯏ ꯀꯩꯅꯣ ꯇꯧꯔꯛꯏꯅꯣ꯫ ꯑꯁꯤꯕ ꯀꯩꯅꯣꯁꯦ, ꯁꯪꯒꯣꯝꯁꯦ, ꯁꯪꯒꯣꯝ ꯍꯥꯏ, ꯊꯨꯝꯁꯦ ꯀꯩꯅꯣ ꯇꯧꯈ꯭ꯔꯦ, ꯃꯥꯒꯤ ꯄꯦꯀꯦꯠꯁꯦ ꯑꯣꯟꯊꯣꯛꯄ ꯑꯗꯨꯃꯥꯏꯅ ꯇꯧꯔꯦ꯫ ꯑꯗꯨꯒ ꯑꯩꯅ ꯉꯥꯏꯔꯤꯁꯦ ꯕꯦꯁꯟꯅꯤ, ꯕꯦꯁꯟ ꯂꯩꯇ꯭ꯔꯕꯅꯦ꯫ ꯑꯁꯤ ꯑꯩ ꯑꯙꯥ ꯀꯦꯖꯤ ꯇꯧ, ꯍꯥꯐ ꯀꯦꯖꯤ ꯇꯧ ꯑꯣꯏ ꯃꯥꯜꯂꯦꯅ ꯀꯩꯅꯣ ꯇꯧꯔꯤꯁꯦ꯫ ꯑꯗꯨꯒ ꯑꯩ ꯁ꯭ꯄꯥꯏꯁꯦꯁ ꯃꯌꯥꯝ ꯑꯃ ꯑꯩꯅ, ꯁꯤꯅ ꯂꯣꯡ, ꯑꯌꯥ, ꯑꯣ, ꯀꯤꯁꯃꯤꯁ ꯄꯦꯀꯦꯠ ꯑꯃ, ꯚꯤꯅꯤꯒꯔ ꯑꯃ ꯂꯧꯒꯅꯤ꯫ ꯁꯤꯅ ꯀꯔꯤ? ꯁꯨꯖꯤ꯫ ꯑꯣ, ꯁꯨꯖꯤꯁꯨ ꯄꯦꯀꯦꯠ ꯑꯅꯤ ꯂꯧ ꯂꯣꯏꯔꯒ ꯀꯥꯎꯏ꯫ ꯑꯗꯩ ꯑꯁ, ꯑꯩꯈꯣꯏ ꯁꯣꯅꯣ ꯃꯈꯣꯡ ꯌꯦꯡꯉꯨ꯫ ꯁꯣꯅꯣꯒꯤ ꯃꯈꯣꯡꯒ ꯃꯄꯥꯏ ꯃꯈꯣꯡꯒ ꯆꯞ ꯃꯥꯟꯅꯔꯕꯅꯤꯅ 9 ꯅꯝꯕꯔꯒꯤ ꯈꯣꯡꯎꯞ ꯑꯃ ꯑꯣꯔꯗꯔ ꯇꯧꯕꯅꯤ꯫ ꯐꯖꯕ꯭ꯔꯥ ꯌꯦꯡꯁꯤ꯫ ꯑꯩꯈꯣꯏ ꯁꯣꯅꯣꯅ ꯁ꯭ꯅꯤꯀꯔ ꯀꯥꯏꯌꯦ ꯃꯥꯏ ꯈꯣꯡꯎꯞ꯫ ꯑꯗꯣ ꯑꯗꯨꯗꯤ ꯅꯠꯇꯦꯕꯀꯣ꯫ ꯃꯥꯅ ꯕꯨꯛ ꯇꯧꯕꯅꯤ ꯃꯄꯥꯅ꯫ ꯑꯃ ꯂꯥꯛꯑꯦ, ꯃꯣꯏ ꯑꯅꯤ ꯆꯞ ꯃꯥꯟꯅꯕꯅꯤꯅ ꯃꯈꯣꯡꯁꯦ ꯑꯃꯅ ꯎꯞꯄꯁꯨ ꯐꯔꯦ, ꯑꯃꯅꯁꯨ ꯎꯞꯄ ꯐꯔꯦ ꯍꯥꯏꯅ꯫ ꯑꯩꯅ ꯍꯥꯏꯕ ꯃꯆꯨꯗꯣ ꯂꯧ, ꯂꯧ ꯍꯥꯏ, ꯑꯩꯅ ꯂꯧꯗꯦ꯫ ꯍꯥ? ꯑꯁ, ꯀꯂꯔꯒꯁꯦ ꯀꯔꯤ ꯃꯥꯜꯂꯤ ꯌꯦꯡꯉꯨꯅꯦ ꯁꯤꯕꯨ꯫ ꯑꯩꯅ ꯒ꯭ꯔꯦ ꯀꯂꯔ ꯑꯃꯒ, ꯒ꯭ꯔꯦꯒ ꯑꯗꯨꯒ ꯒ꯭ꯔꯤꯟ ꯀꯂꯔ, ꯒ꯭ꯔꯤꯟ ꯍꯥꯏꯗꯤ ꯀꯩꯅꯣ ꯅꯠꯇꯦꯕ, ꯌꯨꯅꯤꯛ ꯀꯂꯔ ꯑꯣꯏ, ꯑꯗꯨꯗꯣ ꯂꯧ ꯍꯥꯏꯕ ꯂꯧꯗ꯭ꯔꯦ꯫ ꯁꯤ ꯂꯧ ꯂꯩꯔꯝꯃꯦ ꯌꯦꯡꯉꯨꯅꯦ꯫ ꯍꯟꯗꯣꯛꯈ꯭ꯔꯣ ꯍꯥꯏꯕꯨ ꯃꯥ ꯂꯩꯖꯔꯁꯅꯨ, ꯃꯥ ꯄꯨꯔ ꯆꯠꯈ꯭ꯔꯒꯦ ꯍꯥꯏꯁꯤꯅꯤ꯫ ꯁꯣꯅꯣꯒꯤ ꯑꯅꯧꯕ ꯑꯃ ꯑꯣꯔꯗꯔ ꯇꯧꯗ ꯌꯥꯔꯔꯣꯏ꯫ ꯑꯗꯨꯒ ꯍꯧꯖꯤꯛꯁꯦ ꯐꯅꯦꯛ ꯑꯃ ꯇꯥꯏꯒꯦ꯫ ꯁꯤ ꯐꯅꯦꯛ ꯑꯃ ꯉꯔꯥꯡ ꯃꯤꯅ ꯄꯤꯔꯝꯕꯅꯦ꯫ ꯑꯁꯤꯁꯦ ꯇꯥꯏꯒꯦ, ꯂꯪ ꯃꯆꯨꯁꯤꯁꯨ ꯆꯥꯟꯅꯔꯦ꯫ ꯐꯅꯦꯛꯇꯤ ꯇꯥꯏꯕ ꯂꯣꯏꯔꯦ꯫ ꯑꯗꯨꯒ ꯑꯩꯒꯤ ꯅꯍꯥꯟ ꯐꯦꯟꯁꯤꯗꯒꯤ ꯀꯨꯔꯇꯥ ꯑꯅꯤꯈꯛ ꯂꯩꯔꯦ, ꯑꯗꯨ ꯑꯃꯨꯛ ꯇꯥꯏꯁꯟꯗꯗꯤ ꯑꯃꯨꯛ ꯁꯤꯂꯥꯏ ꯆꯠꯂꯗꯤ ꯀꯟꯒꯅꯤ꯫ ꯑꯗꯣ ꯃꯌꯥꯝ, ꯉꯁꯤꯒꯤꯗꯤ ꯑꯩꯒꯤ ꯚꯤꯗꯤꯑꯣꯁꯤ ꯃꯇꯥꯡꯁꯤ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫